ꯑꯉꯥꯡ ꯑꯅꯤ ꯁꯨꯔꯦ, ꯑꯣꯄꯔꯦꯁꯟꯗ ꯂꯣꯏ ꯄꯣꯛꯑꯦ꯫ ꯑꯗꯣ ꯑꯣꯄꯔꯦꯁꯟ ꯃꯈꯥ ꯇꯥꯅ ꯄꯣꯛꯀꯗꯕꯁꯨ ꯑꯣꯄꯔꯦꯁꯟ ꯇꯧꯕꯁꯦ ꯀꯤꯖꯔꯦ, ꯂꯝꯕꯤꯁꯤꯒꯤ ꯃꯇꯥꯡꯁꯤꯅ꯫ ꯂꯝꯕꯤ ꯐꯠꯇꯦꯅ ꯑꯝꯇ ꯀꯣꯏꯕ ꯂꯥꯛꯄꯤꯗ꯭ꯔꯦ꯫ ꯂꯝꯕꯤ ꯈꯔ ꯊꯨꯅ ꯊꯥꯕꯤꯌꯨ, ꯂꯩꯁꯥꯕꯤ ꯃꯌꯨꯝ ꯄꯥꯟꯅꯕꯒꯤ ꯆꯠꯆꯔꯤ꯫ ꯃꯌꯨꯝ ꯄꯥꯟꯒꯗꯕ ꯅꯨꯄꯥꯉꯩꯗꯨ ꯂꯥꯛꯄꯤꯗ꯭ꯔꯗꯤ ꯎꯄꯥꯏ ꯂꯩꯇꯦ꯫ ꯐꯥꯒꯤꯗꯤ ꯐꯥꯒꯤ ꯑꯣꯏ ꯇꯥꯔꯒꯁꯨ ꯑꯁꯦꯡꯕꯗꯤ ꯑꯣꯏꯗꯣꯏꯅꯤꯀꯣ꯫ ꯑꯩꯃꯛꯇꯕꯨ ꯑꯅꯤꯔꯛ ꯊꯣꯛꯅ ꯂꯥꯟꯅꯤꯡꯗ꯭ꯔꯦ ꯍꯥꯏꯇꯥꯔꯦ꯫ ꯏꯇꯩꯃ, ꯁꯤ ꯂꯝꯕꯤꯁꯤꯕꯨ ꯀꯃꯥꯏꯅ ꯇꯧꯔꯤꯒꯦ? ꯀꯨꯏꯔꯕ ꯃꯥꯜꯂꯦ, ꯑꯩꯈꯣꯏꯗꯤ ꯁꯤꯗ ꯂꯥꯛꯄ ꯀꯨꯏꯗ꯭ꯔꯤꯕ꯫ ꯑꯣ, ꯑꯗꯨꯗꯤ ꯏꯇꯩꯃꯁꯦ ꯌꯨꯝ ꯄꯥꯜꯂꯛꯄꯗꯩ ꯀꯣꯏꯂꯥꯁ ꯃꯁꯛ ꯎꯗ꯭ꯔꯤ ꯍꯥꯏꯗꯣꯏꯔꯥ? ꯑꯅꯥ ꯑꯌꯦꯛꯁꯦ ꯍꯧꯖꯤꯛ ꯌꯨꯝꯊꯣꯡꯒꯤ ꯅꯥꯗꯕ ꯂꯩꯇ꯭ꯔꯦ꯫ ꯂꯣꯛ ꯈꯨꯂꯥꯏꯁꯤꯅ ꯌꯥꯝ ꯍꯧꯒꯠꯅꯗꯦ꯫ ꯑꯗꯒꯤ ꯗꯥꯛꯇꯔꯗ ꯄꯨꯈꯠꯂꯦ, ꯂꯝꯕꯤꯁꯦ ꯅꯨꯡꯉꯥꯏꯇꯕꯅꯤꯅ ꯑꯅꯥꯕ ꯍꯦꯟꯖꯜꯂꯦ꯫ ꯑꯣ꯫ ꯑꯩꯅ ꯍꯧꯖꯤꯛ ꯂꯩꯖꯔꯤꯕ ꯃꯐꯝ ꯑꯁꯤ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯔꯤꯕ ꯑꯖꯥꯠ ꯒꯣꯂꯥꯏꯗꯒꯤꯅ ꯅꯣꯡꯄꯣꯛ ꯀꯩꯊꯦꯜꯃꯥꯟꯕꯤ ꯇꯥꯕ ꯂꯝꯕꯤ ꯑꯗꯨꯅꯤ꯫ ꯃꯁꯤꯒꯤ ꯂꯝꯕꯤ ꯑꯁꯤ ꯆꯥꯎꯔꯥꯛꯅ ꯀꯤꯂꯣꯃꯤꯇꯔ 13ꯗꯒꯤꯅ 15 ꯐꯥꯎꯕꯗꯤ ꯁꯥꯡꯒꯅꯤ꯫ ꯍꯥꯏꯔꯤꯕ ꯂꯝꯕꯤ ꯑꯁꯤ ꯂꯝꯕꯤ ꯐꯕ ꯇꯥꯔꯒꯗꯤ ꯆꯠꯄ ꯃꯇꯝꯗ ꯃꯤꯅꯤꯠ 15 ꯐꯥꯎꯕꯗ ꯑꯗꯨꯃꯛ ꯌꯧꯊꯣꯛ ꯌꯧꯁꯤꯟ ꯌꯥꯕ ꯂꯝꯕꯤ ꯑꯃꯅꯤ꯫ ꯑꯗꯨꯕꯨ ꯍꯧꯖꯤꯛ ꯑꯣꯏꯔꯤꯕ ꯂꯝꯕꯤꯒꯤ ꯐꯤꯕꯝ, ꯍꯥꯏꯕꯗꯤ ꯅꯣꯡ ꯇꯥꯗ꯭ꯔꯕ ꯃꯇꯝꯗ, ꯅꯨꯡꯁꯥ ꯁꯥꯔꯕ ꯃꯇꯝꯗꯅ ꯎꯐꯨꯜꯅ ꯋꯥꯏ ꯆꯥꯏꯕ, ꯑꯗꯨꯒ ꯅꯣꯡ ꯇꯥꯔꯕ ꯃꯇꯝꯗꯅ ꯑꯩꯈꯣꯏꯒꯤ ꯑꯀꯨꯠ ꯑꯀꯨꯠꯄꯁꯤꯡꯁꯤꯗꯩꯗ ꯏꯁꯤꯡ ꯃꯔꯥꯡ ꯀꯥꯏꯅ ꯂꯩꯕ, ꯄꯨꯈ꯭ꯔꯤ ꯃꯆꯥ ꯃꯆꯥ ꯃꯌꯥꯝ ꯑꯃ ꯇꯧꯕ ꯍꯥꯏꯕ ꯐꯤꯕꯝꯗꯨꯅꯤ ꯑꯣꯏꯒꯗꯧꯔꯤꯕ ꯑꯁꯤ꯫ ꯑꯗꯨꯅ ꯍꯥꯏꯔꯤꯕ ꯂꯝꯕꯤꯁꯤ ꯍꯧꯖꯤꯛ ꯐꯠꯇꯕꯒꯤꯁꯤꯅ ꯃꯔꯝ ꯑꯣꯏꯔꯒ ꯃꯁꯤ ꯆꯠꯅꯕ ꯍꯣꯠꯅꯕ ꯃꯇꯝꯗ ꯅꯤꯌꯔꯂꯤ 1 ꯑꯋꯥꯔꯒꯨꯝꯕ ꯆꯪꯕ ꯌꯥꯕꯒꯤ ꯐꯤꯕꯝ ꯑꯗꯨꯗ ꯂꯩꯔꯦ꯫ ꯃꯁꯤꯒꯤ ꯂꯝꯕꯤ ꯑꯁꯤ ꯁꯦꯝꯃꯛꯇꯕꯁꯦ ꯂꯩꯀꯥꯏꯒꯤ ꯏꯃꯥ ꯏꯕꯦꯜ, ꯏꯆꯜ ꯏꯆꯦ, ꯃꯤꯑꯣꯏꯁꯤꯡ ꯑꯁꯤꯅ ꯍꯥꯏꯇꯥꯔꯦ, ꯐꯣꯡꯗꯣꯔꯛꯄꯒꯤ ꯃꯇꯨꯡ ꯏꯟꯅ ꯆꯍꯤ 20ꯂꯣꯝ, 20ꯒꯤ ꯃꯊꯛꯂꯣꯝꯗ ꯍꯥꯏꯇꯥꯔꯦ, ꯁꯦꯝꯃꯛꯇ꯭ꯔꯦ ꯍꯥꯏꯕꯁꯤꯃ ꯃꯌꯦꯛ ꯁꯦꯡꯅ ꯊꯝꯃꯦ꯫ ꯑꯗꯨꯒ ꯃꯔꯛ ꯃꯔꯛꯇ ꯍꯥꯏꯐꯦꯠ ꯃꯐꯝ ꯈꯔ ꯈꯔꯗ ꯀꯣꯏꯂꯥꯁ ꯊꯥꯕꯣꯏ ꯇꯩꯕꯣꯏ ꯇꯧꯔꯝꯃꯦ ꯍꯥꯏꯕ ꯋꯥꯐꯝ ꯑꯃꯁꯨ ꯐꯣꯡꯗꯣꯔꯛꯄ ꯂꯦꯞꯇ꯭ꯔꯤ꯫ ꯑꯗꯨꯒ ꯍꯥꯏꯔꯤꯕ ꯂꯝꯕꯤ ꯑꯁꯤ ꯎꯔꯝꯂꯒꯅꯤ꯫ ꯍꯧꯖꯤꯛ ꯆꯪꯁꯤꯜꯂꯤꯕ ꯈꯣꯡꯖꯪ ꯑꯁꯤꯅ, ꯏꯃꯥ ꯏꯕꯦꯜꯁꯤꯡ ꯑꯁꯤꯅ ꯆꯪꯁꯤꯜꯂꯤꯕꯁꯤ ꯂꯝꯕꯤꯁꯦ ꯀꯣꯏꯂꯥꯁꯁꯦ ꯊꯥꯃꯟꯗꯕꯗꯒꯤ ꯍꯥꯏꯇꯥꯔꯦ, ꯄꯦꯜꯂꯛꯇꯕꯗꯨꯅ ꯃꯔꯝ ꯑꯣꯏꯔꯒ ꯉꯁꯤ ꯑꯍꯤꯡ ꯅꯣꯡꯌꯥꯏꯗꯒꯤ ꯍꯧꯔꯒ ꯍꯌꯦꯡ ꯐꯥꯎꯕ ꯄꯨꯡ 48 ꯆꯨꯞꯅ ꯆꯠꯊꯒꯗꯧꯔꯤꯕ ꯍꯥꯏꯔꯤꯕ ꯂꯝꯕꯤ ꯑꯁꯤꯒꯤ ꯕꯟꯅꯤ ꯍꯥꯏꯇꯥꯔꯦ꯫ ꯂꯝꯕꯤ ꯑꯁꯤ ꯊꯤꯡꯕꯒꯤ ꯈꯣꯡꯖꯪꯅꯤ ꯆꯠꯊꯔꯤꯕ ꯑꯁꯤ꯫ ꯄꯤꯛꯂꯤꯕ ꯑꯉꯥꯡ ꯍꯥꯏꯇꯥꯔꯦ, ꯆꯍꯤ 10, 11, 12 ꯁꯨꯔꯕ ꯐꯥꯎꯕꯗ ꯀꯣꯏꯂꯥꯁ ꯃꯁꯛ ꯎꯗ꯭ꯔꯤ꯫ ꯁ꯭ꯀꯨꯜ ꯆꯠꯄꯁꯤꯗꯩꯗ ꯑꯃꯨꯛ ꯍꯟꯅ ꯑꯩꯈꯣꯏ ꯀꯣꯏꯂꯥꯁ ꯑꯗꯨ ꯀꯃꯥꯏꯅ ꯊꯥꯕꯅꯣ ꯈꯪꯗ꯭ꯔꯤ ꯑꯩꯈꯣꯏ ꯂꯩꯀꯥꯏꯁꯤꯗꯗꯤ ꯍꯥꯏꯕ ꯋꯥꯐꯝ ꯐꯣꯡꯗꯣꯔꯛꯄꯁꯨ ꯊꯣꯛꯂꯛꯑꯦ꯫ ꯍꯥꯏꯔꯤꯕ ꯑꯉꯥꯡ ꯃꯧꯁꯤꯡꯅ ꯐꯣꯡꯗꯣꯔꯛꯄꯗꯨꯁꯨ ꯑꯩ ꯍꯣꯔꯦꯟ ꯚꯤꯗꯤꯑꯣꯁꯤꯗ ꯍꯥꯞꯆꯤꯜꯂꯒ ꯃꯌꯥꯝꯗ ꯌꯦꯡꯍꯟꯕꯒꯤ ꯈꯨꯗꯣꯡꯆꯥꯕꯗꯨ ꯂꯧꯖꯒꯦ꯫ ꯑꯗꯨꯒ ꯍꯥꯏꯔꯤꯕ ꯑꯀꯣꯏꯕꯗ ꯇꯥꯔꯤꯕ ꯌꯨꯝ ꯄꯔꯦꯡ ꯄꯔꯦꯡ ꯍꯥꯏꯇꯥꯔꯦ, ꯂꯝꯕꯤ ꯃꯄꯥꯟꯗ ꯂꯩꯔꯤꯕꯁꯤꯗꯤ ꯃꯄꯨꯡ ꯑꯣꯏꯅ ꯅꯣꯡꯉꯥꯟꯕꯗꯩꯅ ꯅꯨꯃꯤꯠ ꯇꯥ ꯐꯥꯎꯕꯗ ꯑꯁꯨꯛꯀꯤ ꯃꯇꯤꯛ ꯂꯝꯕꯤꯁꯤꯒꯤ ꯎꯐꯨꯜꯗꯨꯅ ꯃꯔꯝ ꯑꯣꯏꯔꯒ ꯂꯥꯏꯅꯥ ꯂꯥꯏꯊꯨꯡ ꯍꯥꯏꯇꯥꯔꯦ, ꯃꯗꯨ ꯀꯌꯥ ꯑꯃ ꯊꯣꯛꯍꯜꯂꯦ꯫ ꯀꯔꯤ ꯄꯦꯟꯗꯕ ꯂꯩꯕꯒꯦ ꯍꯥꯏꯕꯗꯨ ꯌꯦꯡꯃꯤꯟꯅꯁꯤ꯫ ꯃꯁꯤ ꯂꯝꯕꯤꯁꯤꯕꯨ ꯀꯃꯥꯏꯅ ꯇꯧꯔꯤꯒꯦ? ꯂꯝꯕꯤꯁꯤ ꯌꯥꯝꯅ ꯐꯠꯇ꯭ꯔꯦ ꯏꯕꯨꯡꯉꯣ꯫ ꯂꯝꯕꯤꯁꯤꯗ ꯂꯩꯕ ꯃꯤ, ꯂꯝꯕꯤꯁꯤꯗ ꯆꯠꯄ ꯃꯤ, ꯑꯗꯒꯤ ꯂꯝꯕꯤ ꯃꯄꯥꯟꯗ ꯂꯩꯕ ꯃꯤ ꯂꯣꯏꯅ ꯏꯐꯨꯟꯅ ꯅꯥꯗꯅ ꯍꯧꯖꯤꯛ, ꯀꯔꯤ ꯂꯣꯛ ꯈꯨꯂꯥꯏꯅ ꯃꯔꯣꯜ ꯑꯃ ꯏꯃꯨꯡ ꯍꯨꯞꯄ ꯍꯨꯞꯄ ꯗꯥꯛꯇꯔꯗ ꯆꯠꯀꯗꯕꯁꯨ ꯄꯩꯁꯥꯁꯤꯒꯤ ꯃꯔꯥꯡ ꯀꯥꯏꯗꯕꯅꯤꯅ ꯍꯧꯖꯤꯛ ꯑꯩꯈꯣꯏ ꯌꯨꯝꯗ ꯂꯥꯏꯍꯧ ꯇꯧꯗꯅ ꯗꯨꯀꯥꯟꯗꯒꯤ ꯒꯨꯂꯤ ꯒꯨꯔꯥꯡ ꯈꯔ ꯆꯥꯔꯒ ꯂꯣꯏꯅ ꯂꯦꯟꯅꯔꯤ꯫ ꯇꯨꯔꯦꯟꯒꯨꯝꯕ ꯅꯨꯡ ꯂꯩꯉꯣꯏ ꯄꯦꯛꯄꯅ ꯃꯔꯝ ꯑꯣꯏꯔꯒ ꯍꯥꯏꯇꯥꯔꯦ, ꯂꯝꯕꯤ ꯑꯆꯧꯕ ꯃꯌꯥꯝꯁꯨ ꯆꯠꯊꯣꯛ ꯆꯠꯁꯤꯟ ꯇꯧꯕ ꯃꯥꯜꯂꯦ꯫ ꯑꯗꯨꯅ ꯀꯣꯏꯂꯥꯁꯦ ꯊꯥꯔꯛꯄ ꯃꯇꯝꯗ ꯑꯩꯈꯣꯏꯒꯤ ꯃꯦꯆꯤꯟꯒ ꯇꯧꯔꯒ ꯁꯤꯖꯤꯟꯅꯗ꯭ꯔꯒꯗꯤ ꯈꯔ ꯊꯥꯅ ꯊꯥꯗ꯭ꯔꯒꯗꯤ ꯆꯠꯂꯤꯕ ꯒꯥꯔꯤ ꯑꯆꯧꯕꯁꯤꯡꯁꯦ ꯊꯤꯡꯉꯁꯨ ꯑꯩꯈꯣꯏ ꯂꯝꯗꯝꯁꯤꯒꯤ ꯂꯩꯇꯥ ꯂꯥꯏꯔ ꯉꯥꯛꯇꯅꯤꯅ ꯑꯩꯈꯣꯏꯒꯤ ꯏꯃꯨꯡꯁꯤꯡꯁꯦ ꯁ꯭ꯋꯥꯏꯗ ꯂꯩꯔꯤꯕ ꯂꯩꯀꯥꯏꯁꯦ ꯄꯨꯛꯆꯥꯛ ꯄꯨꯕ ꯍꯥꯏꯇꯥꯔꯦꯀꯣ꯫ ꯅꯨꯡ ꯂꯩꯉꯣꯏ ꯄꯦꯛꯑꯒ ꯂꯣꯏꯅ ꯆꯥꯔꯤꯕ ꯉꯥꯛꯇꯅꯤ꯫ ꯑꯩꯈꯣꯏꯒꯤꯗꯤ ꯁꯣꯔꯣꯛꯁꯦ ꯃꯣꯏꯅ ꯁꯦꯝꯕꯤꯗ꯭ꯔꯃꯤꯅ ꯐꯥꯔꯝ ꯑꯣꯏꯅ ꯇꯧꯊꯣꯛꯑ ꯉꯥ ꯌꯣꯛꯑꯒꯦ, ꯊꯣꯛꯇꯕꯩ ꯊꯣꯛꯇꯕ ꯊꯣꯛꯑꯔꯣꯏꯒꯦꯅ ꯈꯟꯖꯔꯦ ꯑꯩꯈꯣꯏꯗꯤ꯫ ꯂꯝꯕꯤꯁꯦ? ꯂꯝꯕꯤꯁꯦ ꯁꯨꯡꯆꯠ ꯆꯠꯂꯔꯣꯏꯒꯦ, ꯐꯥꯔꯝ ꯑꯣꯏꯅ ꯇꯧꯒꯦ, ꯉꯥ ꯌꯣꯛꯑꯒꯦ ꯈꯜꯂꯦ꯫ ꯏꯇꯩꯃ, ꯁꯤ ꯂꯝꯕꯤꯁꯤꯕꯨ ꯀꯃꯥꯏꯅ ꯇꯧꯔꯤꯒꯦ? ꯑꯣ, ꯂꯝꯕꯤꯁꯦ ꯅꯨꯡꯉꯥꯏꯇꯦꯅꯦ, ꯐꯠꯂꯤꯅꯦ꯫ ꯑꯗꯨꯒ ꯁꯨꯃꯥꯏ ꯁꯨꯝ ꯂꯦꯜꯂꯛꯄꯁꯦ ꯀꯌꯥꯝ ꯀꯨꯏꯔꯒꯦ? ꯀꯩ ꯀꯩ ꯑꯋꯥꯕ? ꯑꯣ, ꯒꯥꯔꯤ ꯆꯠꯄ ꯌꯥꯝ ꯅꯨꯡꯉꯥꯏꯇꯕ ꯆꯥꯡꯗ ꯂꯣꯏꯔꯦ꯫ ꯑꯣ꯫ ꯁꯦꯝ ꯁꯦꯝꯗꯦ, ꯑꯗꯨꯝ ꯁꯨꯃꯥꯏꯅ ꯇꯧꯔ ꯂꯩ꯫ ꯆꯍꯤ ꯀꯌꯥꯃꯨꯛ ꯁꯨꯔꯒꯦ? ꯀꯨꯏꯔꯕ ꯃꯥꯜꯂꯦ, ꯑꯩꯈꯣꯏꯗꯤ ꯁꯤꯗ ꯂꯥꯛꯄ ꯀꯨꯏꯗ꯭ꯔꯤꯕ꯫ ꯑꯣ, ꯑꯗꯨꯗꯤ ꯏꯇꯩꯃꯁꯦ ꯌꯨꯝ ꯄꯥꯜꯂꯛꯄꯗꯩ ꯀꯣꯏꯂꯥꯁ ꯃꯁꯛ ꯎꯗ꯭ꯔꯤ ꯍꯥꯏꯗꯣꯏꯔꯥ? ꯂꯝ ꯂꯝꯗꯩ ꯂꯥꯛꯑꯦ꯫ ꯑꯗꯨ ꯂꯥꯛꯇꯨ ꯀꯣꯏꯂꯥꯁꯦ ꯃꯁꯛ ꯎꯍꯟꯗ꯭ꯔꯦ꯫ ꯃꯆꯥ ꯑꯍꯨꯝ ꯃꯔꯤ ꯁꯨꯕ ꯎꯍꯟꯗ꯭ꯔꯦ꯫ ꯑꯗꯨꯗꯤ ꯐꯥꯔꯝ ꯑꯣꯏꯅ ꯇꯧꯊꯣꯛꯄꯅ ꯐꯠꯇ꯭ꯔꯣ? ꯉꯥ ꯌꯣꯛꯄꯅ꯫ ꯊꯣꯛꯇꯕꯩ ꯊꯣꯛꯇꯕ ꯊꯣꯛꯑꯔꯣꯏꯒꯦꯕ꯫ ꯆꯍꯤ ꯀꯌꯥꯃꯨꯛ ꯁꯨꯔꯒꯦ? ꯆꯍꯤ 9, 10ꯃꯨꯛ ꯍꯥꯏꯔꯦ꯫ ꯑꯉꯥꯡ ꯑꯅꯤ ꯁꯨꯔꯦ, ꯑꯣꯄꯔꯦꯁꯟꯗ ꯂꯣꯏ ꯄꯣꯛꯑꯦ꯫ ꯑꯗꯣ ꯑꯣꯄꯔꯦꯁꯟ ꯃꯈꯥ ꯇꯥꯅ ꯄꯣꯛꯀꯗꯕꯁꯨ ꯑꯣꯄꯔꯦꯁꯟ ꯇꯧꯕꯁꯦ ꯀꯤꯖꯔꯦ, ꯂꯝꯕꯤꯁꯤꯒꯤ ꯃꯇꯥꯡꯁꯤꯅ꯫ ꯂꯝꯕꯤꯁꯦ ꯐꯠꯇꯕꯅꯤꯅ ꯂꯝꯕꯤꯁꯦ ꯁꯦꯝꯖꯤꯟꯕꯤꯌꯣꯅ ꯍꯥꯏꯖꯅꯤꯡꯉꯤ꯫ ꯃꯔꯝ ꯆꯥꯕ ꯀꯩꯅꯣ, MLA ꯑꯃꯗꯤ ꯒꯕꯔꯅꯔꯗ ꯍꯥꯏꯖꯔꯤ꯫ ꯆꯠꯈꯤꯕꯒꯤꯁꯨ ꯃꯥꯌꯣꯛꯅꯩ, ꯁꯤꯗꯒꯤ ꯄꯦꯁꯦꯟꯖꯔ ꯆꯠꯄ ꯒꯥꯔꯤꯁꯨ ꯌꯥꯝ ꯀꯩꯅꯣ ꯇꯧꯗꯦ, ꯃꯦꯖꯤꯛꯇ ꯆꯠꯄꯁꯨ ꯌꯥꯝ ꯈꯨꯗꯣꯡ ꯆꯥꯗꯕ ꯌꯥꯝ ꯃꯔꯝ ꯃꯥꯌꯣꯛꯅꯈ꯭ꯔꯦ ꯍꯥꯏꯇꯥꯔꯦ, ꯌꯥꯝ ꯑꯋꯥꯕ ꯃꯥꯌꯣꯛꯅꯩ ꯍꯥꯏꯇꯥꯔꯦ꯫ ꯁꯤꯒꯤ ꯑꯩꯅ ꯈꯟꯕꯗ ꯏꯃꯥ ꯍꯣꯏꯁꯦ ꯂꯝꯕꯤ ꯃꯄꯥꯟꯁꯤꯗ ꯂꯩꯕ ꯃꯥꯜꯂꯦꯕꯀꯣ ꯌꯨꯝꯁꯦ꯫ ꯂꯝꯕꯤꯁꯦ ꯀꯃꯥꯏꯅ ꯇꯧꯔꯤꯒꯦ? ꯂꯝꯕꯤ ꯃꯄꯥꯟꯗ ꯂꯩꯕ ꯌꯨꯝ ꯑꯣꯏꯕꯅꯤꯅ ꯎꯐꯨꯟꯁꯤꯅ ꯑꯉꯥꯡꯈꯩꯁꯨ ꯅꯥꯔꯦ, ꯑꯍꯟꯁꯨ ꯅꯥꯔꯦ, ꯅꯥꯕ ꯑꯏꯪ ꯑꯁꯥ ꯑꯣꯟꯅꯔꯛꯄ ꯃꯇꯝꯁꯤꯗ ꯅꯥꯔꯦ꯫ ꯑꯗꯒꯤ ꯍꯩꯕꯥ ꯃꯌꯥꯝ ꯑꯁꯤꯗ ꯅꯨꯡ ꯄꯛꯏꯁꯤꯒꯤ ꯂꯣꯏꯅ ꯁꯤꯗ ꯆꯦꯜꯂꯦ꯫ ꯂꯝꯕꯤꯗ ꯁꯨꯡꯆꯦꯟ ꯁꯦꯝꯕꯤꯗ꯭ꯔꯦ꯫ ꯍꯣꯏ꯫ ꯑꯗꯨꯅ ꯑꯩꯈꯣꯏꯉꯩꯁꯦ ꯁꯥꯎꯗꯅꯅꯦ, ꯑꯅꯥ ꯑꯌꯦꯛꯁꯦ ꯍꯧꯖꯤꯛ ꯌꯨꯝꯊꯣꯡꯒꯤ ꯅꯥꯗꯕ ꯂꯩꯇ꯭ꯔꯦ꯫ ꯑꯣ꯫ ꯂꯣꯛ ꯈꯨꯂꯥꯏꯁꯤꯅ ꯃꯌꯥꯝ ꯍꯧꯒꯠꯅꯗꯦ꯫ ꯑꯗꯒꯤ ꯗꯥꯛꯇꯔꯗ ꯄꯨꯈꯠꯂꯦ, ꯂꯝꯕꯤꯁꯦ ꯅꯨꯡꯉꯥꯏꯇꯕꯅꯤꯅ ꯑꯅꯥꯕ ꯍꯦꯟꯖꯜꯂꯦ꯫ ꯂꯩꯔꯦ꯫ ꯑꯗꯨꯒ MLAꯒꯤ ꯃꯥꯏꯀꯩꯗꯒꯤꯗꯤ ꯑꯩꯅ ꯅꯤꯡꯁꯤꯡꯖꯕ ꯃꯇꯝꯗ, ꯃꯃꯥꯡꯗ ꯄꯥꯡꯊꯣꯛꯈꯤꯕ ꯑꯦꯁꯦꯝꯕ꯭ꯂꯤ ꯁꯦꯁꯟꯗ ꯑꯗꯣ ꯑꯟꯗ꯭ꯔꯣꯒꯤ MLAꯒꯤ ꯃꯥꯏꯀꯩꯗꯒꯤꯁꯨ ꯄꯨꯈꯠꯈꯤꯕ ꯋꯥꯐꯝ ꯂꯩꯔꯦ꯫ ꯃꯗꯨꯗ ꯂꯥꯎꯈꯤꯕ, ꯈꯣꯡꯈꯤꯕ ꯍꯥꯏꯇꯥꯔꯦ꯫ ꯁꯤ ꯊꯥꯗꯕꯗꯒꯤ ꯃꯌꯥꯝꯁꯦ ꯄꯦꯟꯅꯗꯕꯗꯒꯤ ꯃꯉꯣꯟꯗ ꯐꯥꯎꯕ ꯃꯤꯆꯩ ꯇꯥꯔꯦ ꯍꯥꯏꯕ ꯋꯥꯐꯝ ꯐꯣꯡꯗꯣꯛꯈꯤꯕ ꯂꯩꯔꯤꯕꯅꯤ꯫ ꯑꯗꯨꯕꯨ ꯍꯧꯖꯤꯛ ꯐꯥꯎꯕ ꯃꯗꯨꯒꯤ ꯑꯐꯕ ꯐꯣꯜ ꯍꯥꯏꯇꯥꯔꯦ, ꯉꯁꯤ ꯐꯥꯎꯕꯗ ꯎꯗ꯭ꯔꯤ꯫ ꯌꯥꯝꯅ ꯀꯩꯅꯣ ꯇꯧꯔꯦ, ꯏꯐꯨꯟ ꯌꯥꯝ ꯍꯧꯋꯦ, ꯑꯩꯈꯣꯏ ꯆꯠꯄ ꯉꯝꯗꯦꯅ꯫ ꯂꯝꯕꯤ ꯐꯠꯇꯦꯅ ꯑꯝꯇ ꯀꯣꯏꯕ ꯂꯥꯛꯄꯤꯗ꯭ꯔꯦ꯫ ꯑꯣ, ꯂꯩꯁꯥꯕꯤꯈꯩꯁꯦ꯫ ꯂꯩꯁꯥꯕꯤꯈꯩꯁꯦ ꯐꯠꯇ꯭ꯔꯦꯅꯅꯦ꯫ ꯂꯝꯕꯤꯁꯤꯗ ꯇꯝꯕ꯫ ꯑꯣ꯫ ꯏꯆꯥ ꯅꯨꯄꯥꯕꯨꯅꯦ, ꯏꯝꯐꯥꯜꯗ ꯂꯩꯕꯅ ꯂꯥꯛꯄ ꯏꯐꯨꯟ ꯌꯥꯝ ꯆꯥꯏ, ꯂꯝꯕꯤ ꯒꯥꯔꯤ ꯌꯥꯝ ꯊꯦꯡꯅ ꯂꯥꯛꯑꯣ ꯌꯥꯗꯦ꯫ ꯑꯣ꯫ ꯑꯣ꯫ ꯂꯩꯈ꯭ꯔꯦ, ꯑꯗꯨꯅ ꯁ꯭ꯋꯥꯏ ꯂꯩꯁꯥꯕꯤꯒꯤ ꯃꯌꯨꯝ ꯌꯨꯝꯗ ꯂꯥꯛꯑꯣ ꯌꯥꯗꯦ, ꯋꯥꯔꯦ꯫ ꯑꯣ꯫ ꯐꯤ ꯌꯥꯅꯤ ꯀꯩꯀꯩ ꯃꯧ ꯅꯍꯥ ꯃꯌꯨꯝ ꯄꯥꯜꯍꯟꯅꯤꯡꯉꯤꯗꯣ꯫ ꯍꯣꯏ꯫ ꯑꯗꯨꯅ ꯃꯌꯨꯝ ꯄꯥꯟꯒꯗꯕ ꯅꯨꯄꯥꯈꯩꯗꯨ ꯂꯥꯛꯄꯤꯗꯗꯤ ꯎꯄꯥꯏ ꯂꯩꯇꯦ꯫ ꯂꯝꯕꯤ ꯈꯔ ꯊꯨꯅ ꯊꯥꯕꯤꯌꯨ, ꯂꯩꯁꯥꯕꯤ ꯃꯌꯨꯝ ꯄꯥꯟꯅꯕꯒꯤ ꯍꯥꯏꯖꯔꯤ꯫ ꯐꯥꯒꯤꯗꯤ ꯐꯥꯒꯤ ꯑꯣꯏ ꯇꯥꯔꯒꯁꯨ ꯑꯁꯦꯡꯕꯗꯤ ꯑꯣꯏꯗꯣꯏꯅꯤꯀꯣ꯫ ꯑꯩꯃꯛꯇꯕꯨ ꯑꯅꯤꯁꯨꯅ ꯑꯅꯤꯔꯛ ꯊꯣꯛꯅ ꯂꯥꯟꯅꯤꯡꯗ꯭ꯔꯦ ꯍꯥꯏꯇꯥꯔꯦ꯫ ꯁꯤ ꯑꯩꯅ ꯉꯥꯡꯉꯤꯁꯦ ꯉꯥꯡꯕ ꯌꯥꯗꯕ ꯑꯣꯏꯔꯝꯕꯗꯤ ꯌꯥꯏ, ꯇꯧꯕꯇꯕꯨ ꯑꯣꯏꯔꯤꯕ ꯐꯣꯡꯗꯣꯔꯛꯂꯤꯕ ꯋꯥꯐꯝꯁꯤꯡꯁꯤꯅ ꯃꯌꯥꯝꯗ ꯊꯃꯣꯏ ꯁꯦꯡꯅ ꯍꯥꯏꯇꯥꯔꯦ, ꯑꯩꯗꯤ ꯔꯤꯌꯦꯂꯤꯇꯤꯗꯨ ꯎꯠꯇ ꯌꯥꯗꯕꯅꯤꯅ ꯐꯣꯡꯗꯣꯛꯆꯕꯅꯤ꯫ ꯃꯁꯤꯗꯃꯛꯇꯁꯨ ꯋꯥꯔꯧꯔꯣꯏꯅ ꯈꯜꯂꯦ꯫ ꯀꯨꯜ ꯍꯦꯟꯅ ꯁꯦꯝꯃꯛꯇ꯭ꯔꯕ ꯑꯩꯈꯣꯏꯁꯤ ꯃꯅꯤꯄꯨꯔꯒꯤ ꯃꯅꯨꯡ ꯆꯟꯗ꯭ꯔꯕ꯭ꯔꯥ ꯁꯤꯅꯤ ꯑꯩꯅ ꯍꯥꯏꯖꯅꯤꯡꯉꯤꯗ꯫ ꯑꯔꯣꯏꯕꯗ ꯑꯁꯤꯒꯨꯝꯕ ꯂꯝꯕꯤꯁꯤ ꯁꯤꯗ ꯍꯦꯟꯅ ꯐꯠꯇꯕ ꯂꯩꯔꯒꯗꯤ, ꯅꯠꯇ꯭ꯔꯒꯅ ꯁꯤꯗ ꯍꯦꯟꯅ ꯁꯦꯝꯕꯤꯗꯕ, ꯀꯨꯏꯅ ꯁꯦꯝꯕꯤꯗꯕ ꯂꯩꯔꯒꯗꯤ ꯃꯗꯨ ꯍꯥꯟꯅ ꯁꯦꯝꯕꯤꯈ꯭ꯔꯣ ꯌꯥꯔꯦ꯫ ꯑꯩꯈꯣꯏꯁꯨ ꯁꯨꯡꯁꯦꯝ ꯁꯦꯝꯗ꯭ꯔꯒꯁꯨ ꯑꯗꯨꯒꯨꯝꯕ ꯚꯦꯂꯤꯒꯤ ꯃꯐꯝꯗ ꯑꯩꯈꯣꯏꯒꯤ ꯂꯝꯕꯤꯁꯤ ꯑꯣꯏꯅ ꯁꯦꯝꯗ꯭ꯔꯒꯁꯨ ꯑꯇꯣꯞꯄ ꯁꯦꯝꯕꯤꯌꯨ ꯍꯥꯏꯕ ꯑꯩ ꯃꯁꯤ ꯍꯥꯏꯖꯒꯦ꯫ ꯑꯗꯨꯒ ꯃꯗꯨꯒꯨꯝꯕ ꯂꯩꯇ꯭ꯔꯒꯗꯤ ꯑꯩꯈꯣꯏꯒꯤꯁꯦ ꯑꯊꯨꯕ ꯃꯇꯝꯗ ꯉꯁꯤ 5/10ꯁꯤ ꯃꯅꯨꯡꯗ ꯁꯦꯝꯗ꯭ꯔꯒꯗꯤ ꯑꯩꯈꯣꯏ ꯃꯈꯥ ꯇꯥꯕ ꯈꯣꯡꯖꯪꯁꯤꯡ ꯅꯣꯡꯄꯣꯛ ꯀꯩꯊꯦꯜꯃꯥꯟꯕꯤꯗ ꯂꯩꯔꯤꯕ ꯑꯩꯈꯣꯏꯒꯤ ꯊꯧꯕꯥꯜ ꯃꯜꯇꯤꯄꯔꯄꯁ ꯄ꯭ꯔꯣꯖꯦꯛꯀꯤ ꯂꯦꯐ ꯀꯦꯅꯦꯜ ꯑꯁꯤ ꯑꯩꯈꯣꯏ ꯊꯤꯡꯖꯤꯜꯂꯒꯅꯤ꯫ ꯑꯗꯨꯒ ꯃꯐꯧ ꯗꯥꯝꯗ ꯂꯩꯔꯤꯕ ꯔꯥꯏꯠ ꯀꯦꯅꯦꯜ ꯏꯝꯐꯥꯜ ꯂꯣꯝꯗ ꯏꯁꯤꯡ ꯄꯤꯔꯤꯕꯁꯤ ꯑꯩꯈꯣꯏ ꯊꯤꯡꯖꯤꯟꯅꯕ ꯁꯦꯝ ꯁꯥꯕ ꯄꯨꯝꯅꯃꯛ ꯂꯣꯏꯔꯦ ꯍꯥꯏꯗꯨꯅ ꯃꯌꯥꯝꯗ ꯈꯪꯍꯟꯖꯔꯤ꯫ ꯅꯪ ꯀꯣꯏꯂꯥꯁ ꯊꯥꯗꯕꯁꯦ ꯀꯃꯥꯏꯅ ꯇꯧꯋꯦ? ꯅꯨꯡꯉꯥꯏꯇꯦ꯫ ꯀꯌꯥꯝ ꯀꯨꯏꯔꯒꯦ ꯁꯤ ꯊꯥꯗꯕ? ꯀꯨꯏꯔꯦ꯫ ꯑꯩꯈꯣꯏ ꯈꯪꯉꯛꯄꯗꯩ ꯊꯥꯔꯛꯇ꯭ꯔꯦ꯫ ꯅꯣꯏ ꯈꯪꯉꯛꯄꯗꯒꯤ? ꯑꯁꯤ ꯁ꯭ꯀꯨꯜ ꯆꯠꯊꯣꯛ ꯆꯠꯁꯤꯟ ꯇꯧꯕꯗꯗꯤ ꯀꯩ ꯀꯩ ꯀꯃꯥꯏꯅ ꯇꯧꯋꯤ? ꯅꯨꯡꯉꯥꯏꯇꯦ, ꯀꯣꯗ꯭ꯔꯣꯛ ꯀꯗ꯭ꯔꯥꯛ ꯉꯥꯛꯇ ꯉꯥꯏꯔꯦ꯫ ꯁꯦꯝꯍꯟꯅꯤꯡꯉꯤ꯫ ꯁꯦꯝꯗ꯭ꯔꯗꯤ? ꯁꯦꯝꯗ꯭ꯔꯗꯤ ꯑꯗꯨꯝ ꯂꯩ ꯇꯥꯕꯅꯤ ꯁꯨꯃꯥꯏꯅ꯫ ꯀꯔꯤ ꯇꯧꯔꯨꯅꯤ? ꯇꯧꯔꯤꯁꯤ ꯌꯥꯏꯔꯤꯄꯣꯛ ꯌꯥꯝꯕꯦꯝꯅꯤ꯫ ꯑꯖꯥꯠ ꯒꯣꯂꯥꯏꯗꯩꯅ ꯀꯩꯊꯦꯜꯃꯥꯟꯕꯤ ꯐꯥꯎꯒꯤ ꯃꯅꯨꯡꯗ ꯉꯁꯤ ꯍꯌꯦꯡꯁꯤꯗ ꯁꯦꯝꯕꯤꯅꯤ ꯍꯥꯏꯕ ꯄꯥꯎ ꯐꯪꯗ꯭ꯔꯤꯐꯥꯎ ꯑꯩꯈꯣꯏꯗꯤ ꯑꯀꯟꯕ ꯈꯣꯡꯖꯪ ꯆꯪꯁꯤꯟꯒꯅꯤ꯫ ꯃꯥ ꯂꯩꯒꯤ ꯗꯣꯂꯥꯏ ꯇꯣꯡꯉꯒ ꯌꯥꯝꯕꯦꯝꯕꯨ ꯏꯟꯊꯣꯛꯄꯤꯔꯤꯕ ꯀꯔꯤꯒꯤꯅꯣ? ꯀꯔꯤꯒꯨꯝꯕ ꯃꯥꯅ ꯂꯝꯕꯤꯁꯦ ꯑꯊꯨꯕ ꯃꯇꯝꯗ ꯍꯥꯏꯗꯅ ꯑꯆꯧ ꯑꯁꯥꯡꯗ ꯍꯥꯏꯗꯤ ꯃꯥꯒꯤ ꯑꯉꯝꯕ ꯁꯛꯇꯤꯗ ꯍꯣꯠꯅꯔꯒ ꯂꯝꯕꯤꯁꯤ ꯁꯦꯝꯃꯗꯤ ꯐꯩ꯫ ꯀꯩꯒꯨꯝꯕ ꯂꯝꯕꯤꯁꯤ ꯁꯦꯝꯗꯕ ꯇꯥꯔꯗꯤ ꯕꯣꯏꯀꯣꯠ꯫ ꯁꯤꯒꯤ ꯑꯀꯣꯏꯕꯗ ꯇꯥꯔꯤꯕ ꯄ꯭ꯔꯖꯥꯁꯤꯡꯁꯦ ꯂꯥꯏꯅꯥ ꯇꯤꯟꯅꯥ ꯂꯣꯏꯅ ꯄꯣꯛꯑꯦ꯫ ꯑꯗꯨꯅ ꯑꯁꯨꯛꯀꯤ ꯃꯇꯤꯛ ꯃꯌꯥꯝꯁꯦ ꯈꯣꯏꯁꯥꯎꯅꯔꯦ꯫ ꯑꯩꯈꯣꯏꯅ ꯒꯣꯔꯃꯦꯟꯒꯤ ꯃꯥꯏꯀꯩꯗꯁꯨ ꯑꯩꯈꯣꯏ ꯂꯣꯀꯦꯜ MLA, ꯑꯗꯩ DC, ꯑꯗꯒꯤ ꯒꯕꯔꯅꯔꯗꯁꯨ ꯑꯩꯈꯣꯏ ꯃꯦꯃꯣꯔꯦꯟꯗꯝ ꯀꯌꯥ ꯄꯤꯁꯟꯖꯈ꯭ꯔꯦ꯫ ꯑꯗꯨꯒ ꯃꯗꯨꯒꯤ ꯔꯦꯁꯄꯣꯟꯁ ꯑꯃꯠꯇ ꯂꯥꯛꯇꯕꯗꯒꯤ ꯑꯩꯈꯣꯏ ꯂꯝꯕꯤꯁꯦ ꯄꯨꯡ 48ꯅꯤꯒꯤ ꯕꯟꯗꯣ ꯑꯩꯈꯣꯏ ꯀꯧꯖꯔꯤꯕꯅꯤ꯫ ꯑꯟꯗ꯭ꯔꯣ ꯀꯦꯟꯗ꯭ꯔ ꯍꯥꯏꯕ ꯀꯦꯟꯗ꯭ꯔꯁꯤꯗ ꯃꯦꯆꯤꯟꯅ ꯁꯣꯔꯣꯛ ꯂꯝꯕꯤꯁꯦ ꯊꯥꯏ ꯍꯥꯏꯕꯁꯦ ꯑꯩꯈꯣꯏ ꯃꯤꯠꯁꯤꯅ ꯎꯔꯛꯇ꯭ꯔꯤ꯫ ꯇꯁꯦꯡꯅ ꯀꯃꯥꯏꯅ ꯇꯧꯕꯅꯣ? ꯃꯅꯤꯄꯨꯔ ꯃꯐꯝ ꯈꯨꯗꯤꯡꯃꯛ ꯀꯦꯟꯗ꯭ꯔꯗ ꯁꯨꯃꯥꯏꯅ ꯇꯧꯕ ꯖꯥꯠꯂꯥ? ꯑꯩꯈꯣꯏ ꯀꯔꯤꯅꯣ ꯃꯔꯤ ꯂꯩꯅꯕ ꯗꯤꯄꯥꯔꯠꯃꯦꯟꯅ, ꯑꯗꯩ MLAꯅ ꯅꯠꯇ꯭ꯔꯒꯅ ꯃꯔꯤ ꯂꯩꯅꯕ ꯑꯣꯊꯣꯔꯤꯇꯤ ꯍꯥꯏꯁꯤꯅ ꯑꯁꯝꯕꯗ MLA ꯑꯗꯨ ꯑꯗꯥ ꯑꯩꯈꯣꯏ ꯈꯪꯗꯦ꯫ ꯑꯩꯈꯣꯏ ꯂꯝꯕꯤ ꯄꯥꯟꯅꯔꯤꯕ ꯕꯤꯚꯥꯒ ꯈꯨꯗꯤꯡꯃꯛꯅ ꯍꯥꯏꯔꯤꯕ ꯂꯝꯕꯤꯁꯦ ꯁꯦꯝꯕꯤꯔꯛꯇ꯭ꯔꯤ꯫ ꯄ꯭ꯔꯖꯥ ꯑꯃ ꯑꯣꯏꯅ ꯑꯩꯈꯣꯏꯁꯦ ꯀꯔꯝꯕ ꯚꯥꯔꯠꯀꯤ ꯅꯠꯇ꯭ꯔꯒ ꯃꯅꯤꯄꯨꯔꯒꯤ ꯀꯔꯝꯕ ꯄ꯭ꯔꯖꯥ ꯑꯃ ꯑꯣꯏꯅ ꯑꯁꯨꯛ ꯊꯤꯅ ꯑꯩꯈꯣꯏ ꯂꯥꯛꯅꯕꯤꯔꯤꯅꯣ ꯍꯥꯏꯕꯁꯦ ꯑꯩꯈꯣꯏ ꯌꯥꯝ ꯊꯤꯅ ꯄꯦꯟꯗꯦ꯫ ꯑꯗꯨꯅ ꯃꯁꯦ ꯌꯦꯡꯉꯨ, ꯍꯧꯈ꯭ꯔꯦ MLA ꯀꯌꯥ ꯃꯌꯥꯝ, ꯑꯩꯅ ꯈꯪꯉꯛꯄꯗꯒꯤ MLA ꯀꯌꯥ ꯑꯃ ꯚꯣꯠ ꯀꯌꯥ ꯊꯥꯗꯔꯦ꯫ MLA ꯑꯃ ꯅꯠꯇꯅ ꯉꯁꯤ ꯐꯥꯎꯕꯗ ꯍꯥꯏꯔꯤꯕ ꯃꯦꯆꯤꯟꯅ ꯀꯣꯏꯂꯥ ꯊꯥꯕꯒꯤ ꯊꯕꯛ ꯑꯁꯤ ꯆꯠꯊꯕꯤꯔꯛꯇ꯭ꯔꯤ꯫ ꯇꯧꯗ ꯌꯥꯗꯕꯅꯤꯅ ꯀꯔꯕꯥꯔꯁꯨ ꯑꯗꯨꯝ ꯆꯠꯂꯤ, ꯑꯗꯒꯤ ꯑꯅꯥ ꯑꯌꯦꯛ ꯁꯤꯕ ꯉꯥꯏꯕꯒ ꯆꯞ ꯃꯥꯟꯅꯔꯦ꯫ ꯑꯗꯨꯅ ꯍꯥꯏꯔꯤꯕ ꯂꯝꯁꯤꯗ ꯂꯩꯔꯤꯕ ꯂꯝꯕꯤꯁꯦ ꯁꯦꯝꯕꯤꯗ꯭ꯔꯤ ꯐꯥꯎ ꯑꯩꯈꯣꯏ ꯈꯣꯡꯖꯪ ꯁꯨꯡꯍꯟ ꯍꯟꯗꯣꯛꯑꯣꯏ꯫ ꯅꯨꯄꯤꯁꯤꯡꯗ ꯌꯥꯝꯅ ꯑꯋꯥꯕ ꯍꯥꯏꯇꯥꯔꯦ꯫ ꯑꯩꯈꯣꯏꯒꯤ ꯊꯥ ꯁꯨꯖꯜꯂꯛꯑꯒ ꯊꯥ ꯂꯦꯞꯄ ꯀꯥꯟꯗꯨꯗ ꯑꯩꯈꯣꯏꯒꯤ ꯑꯗꯨꯒꯤ ꯈꯨꯗꯣꯡꯆꯥꯗꯕ, ꯂꯦꯡꯕ ꯌꯥꯗꯕ ꯇꯥꯏꯃꯤꯡꯗꯨꯗ ꯂꯝꯕꯤꯁꯤꯗ ꯆꯠꯄ ꯃꯇꯝꯗ ꯈꯨꯗꯣꯡꯊꯤꯕ ꯅꯪꯕ, ꯁꯨꯝꯕ ꯁꯤ ꯄ꯭ꯔꯨꯐ ꯑꯦꯟ ꯏꯚꯤꯗꯦꯟꯁ ꯂꯩ꯫ ꯌꯥꯏꯔꯤꯄꯣꯛ ꯑꯖꯥꯗ ꯒꯣꯂꯥꯏ ꯇꯨ ꯀꯩꯊꯦꯜꯃꯥꯟꯕꯤ ꯂꯝꯕꯤꯁꯤꯗ ꯀꯣꯏꯂꯥ ꯊꯥꯕꯁꯦ ꯑꯃꯈꯛꯇꯪ ꯑꯩ ꯈꯪꯖꯔꯤꯑꯕ꯫ ꯑꯗꯒꯤ ꯁꯥꯏꯅꯁ ꯐꯣꯝ ꯇꯧꯔꯛꯄ, ꯑꯩ ꯏꯁꯥꯃꯛꯁꯨ ꯁꯥꯏꯅꯁ ꯄꯦꯁꯦꯟꯅꯤ꯫ ꯑꯗꯨ ꯁꯨꯃꯥꯏꯅ ꯑꯩ 10 ꯌꯔꯁꯃꯨꯛ ꯁꯨꯔꯦ ꯁꯥꯏꯅꯁꯁꯦ꯫ ꯀꯩꯅꯣ ꯍꯥꯏꯀꯥꯟꯗ ꯁꯤꯒꯤ ꯂꯝꯕꯤꯁꯤꯅ ꯎꯐꯨꯜꯁꯤꯅ ꯃꯔꯝ ꯑꯣꯏꯔꯀꯥꯟꯗ ꯑꯁꯃꯥꯒꯤ ꯑꯅꯥꯕꯁꯤ ꯌꯥꯝ ꯃꯔꯥꯡ ꯀꯥꯏꯅ ꯊꯣꯔꯛꯄ, ꯃꯁꯤ ꯌꯥꯝꯅ ꯑꯋꯥꯕ ꯑꯃ ꯃꯥꯌꯣꯛꯅꯔꯦ꯫ ꯍꯥꯔꯠꯀꯤ ꯄ꯭ꯔꯣꯕ꯭ꯂꯦꯝ ꯑꯋꯥꯕ ꯃꯌꯥꯝ ꯑꯃ ꯂꯩꯔꯦ꯫ ꯑꯩꯈꯣꯏꯒꯤ ꯒꯕꯔꯅꯔꯒꯤꯗ ꯑꯃꯗꯤ DCꯗ ꯑꯃꯗꯤ ꯂꯣꯀꯦꯜ MLAꯗ ꯑꯩꯈꯣꯏ ꯃꯦꯃꯣꯔꯦꯟꯗꯝ ꯀꯌꯥ ꯄꯤꯁꯤꯟꯈ꯭ꯔꯦ꯫ ꯑꯗꯨꯕꯨ ꯍꯧꯖꯤꯛ ꯐꯥꯎꯕ ꯔꯦꯁꯄꯣꯟꯁ ꯑꯃꯠꯇ ꯂꯥꯛꯇꯕꯅ ꯃꯔꯝ ꯑꯣꯏꯔꯒ ꯈꯣꯡꯖꯪ ꯑꯁꯤ ꯑꯩꯈꯣꯏ ꯆꯪꯁꯤꯜꯂꯛꯄꯅꯤ꯫ ꯁꯣꯔꯣꯝꯄꯥꯠ ꯂꯩꯕ ꯅꯨꯡꯉꯥꯏꯕ꯭ꯔꯣ? ꯑꯩꯈꯣꯏꯗꯤ ꯀꯩꯁꯨꯗꯤ ꯊꯣꯏꯗꯣꯛꯄ ꯈꯪꯖꯗ꯭ꯔꯦꯕꯀꯣ꯫ ꯑꯩꯈꯣꯏꯅ ꯈꯪꯉꯤꯗꯤ ꯀꯩꯅꯣꯗ ꯂꯝꯕꯤꯁꯦ ꯑꯩꯈꯣꯏ ꯈꯪꯕꯗꯤ ꯏꯟꯊꯤ ꯅꯨꯡꯉꯥꯏꯅ ꯀꯨꯝꯀꯨꯞꯀ ꯀꯣꯔꯥꯡꯒ ꯑꯗꯨꯝ ꯂꯩꯔꯝꯃꯦ ꯀꯣ꯫ ꯑꯁꯨꯛ ꯀꯨꯏꯕ ꯃꯇꯝꯁꯤꯗ ꯁꯨꯃꯥꯏ ꯁꯨꯝ ꯇꯧ ꯂꯩ, ꯁꯦꯝꯃꯛꯀꯅꯤ, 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 ꯄꯨꯟꯁꯤ ꯂꯣꯏꯕꯅ ꯍꯥꯟꯗꯧꯔꯦ ꯀꯣ꯫ ꯑꯗꯨꯅ ꯁꯣꯔꯣꯛ ꯃꯌꯥꯗ ꯂꯩꯕ ꯑꯩꯈꯣꯏꯗꯤ ꯏꯐꯨꯟꯁꯨ ꯁꯨꯛ ꯁꯨꯛ ꯊꯥꯏꯅꯦ꯫ ꯅꯣꯡ ꯆꯨꯗ꯭ꯔ ꯏꯐꯨꯟ, ꯅꯨꯡꯁꯥ ꯁꯥꯔꯀꯥꯟꯗꯅ, ꯅꯣꯡ ꯆꯨꯔꯀꯥꯟꯗꯅ ꯁꯤ ꯌꯧꯔ ꯑꯩꯈꯣꯏꯗꯤ ꯄꯨꯔꯥ ꯑꯋꯥꯕꯤ ꯇꯥꯔꯦꯕ ꯑꯩꯈꯣꯏꯗꯤ꯫ ꯀꯪꯒ꯭ꯔꯦꯁꯅ ꯄꯥꯜꯂꯤꯉꯩ, ꯏꯕꯣꯕꯤꯅ ꯄꯥꯜꯂꯤꯉꯩꯗꯅ ꯑꯟꯗ꯭ꯔꯣ, ꯀꯔꯤ, ꯊꯧꯕꯥꯜ ꯀꯦꯟꯗ꯭ꯔ ꯄꯨꯛꯂꯪ ꯊꯧꯕꯥꯜ ꯁꯥꯁꯦ ꯁꯨꯃꯥꯏ꯫ ꯑꯗꯒꯤ ꯍꯧꯖꯤꯛꯅ ꯍꯩꯉꯥꯡꯁꯦ ꯍꯩ ꯃꯇꯨꯝ ꯃꯇꯨꯝ ꯌꯥꯟꯊꯔꯒ ꯄꯨꯛꯂꯪ ꯑꯩꯈꯣꯏꯁꯤꯅꯅꯦ ꯎꯕꯤꯗ꯭ꯔ ꯃꯥꯜꯂꯦ꯫ ꯂꯥꯛꯇ꯭ꯔꯃꯤꯅ ꯅꯣꯡꯃꯇ꯫ ꯑꯗꯨ ꯍꯥꯏꯅꯤꯡꯉꯦꯕ ꯑꯩꯈꯣꯏꯗꯤ꯫ ꯌꯥꯝ ꯊꯤꯅ ꯊꯃꯣꯏ ꯄꯦꯟꯖꯗꯦ ꯏꯕꯨꯡꯉꯣ꯫ ꯀꯩꯗꯧꯔꯨꯗꯒꯦ ꯑꯗꯨꯝ ꯇꯧꯔꯛꯑꯅꯤ ꯀꯣꯟꯅ ꯂꯩꯕꯅꯤ꯫ ꯏꯟꯗꯤꯌꯥ ꯁꯔꯀꯥꯔꯁꯤꯁꯨ ꯃꯁꯛ ꯌꯦꯡꯅꯤꯡꯗ꯭ꯔꯦ꯫ ꯑꯩꯈꯣꯏꯗꯤ ꯊꯃꯣꯏ ꯄꯦꯟꯖꯗꯦ ꯃꯣꯏꯅ ꯇꯧꯔꯤ ꯈꯨꯗꯤꯡꯃꯛꯁꯦ꯫ ꯑꯃꯠꯇ ꯌꯥꯅꯤꯡꯗꯦ꯫ ꯀꯩꯁꯨ ꯈꯪꯗꯕ ꯑꯩꯈꯣꯏꯅ ꯁꯨꯛ ꯌꯥꯅꯤꯡꯗ꯭ꯔꯁꯤꯗꯤ ꯑꯈꯪꯕ ꯃꯤꯈꯩꯗꯤ ꯀꯔꯤ ꯑꯣꯏꯔꯝꯒꯅꯤ? ꯁꯤꯒꯨꯝꯕꯁꯨ ꯂꯩ꯫ ꯑꯗꯨ ꯀꯨꯏꯔꯕꯁꯦ ꯌꯦꯡꯉꯨꯅꯦ, ꯁꯦ ꯁꯨꯃꯥꯏꯅ ꯂꯩꯔꯦꯁꯦ꯫ ꯀꯌꯥꯝ ꯌꯥꯝꯃꯦ ꯑꯩꯈꯣꯏꯅ ꯋꯥꯔꯤꯕ꯫ ꯑꯉꯥꯡ ꯉꯔꯥꯡꯗ ꯄꯣꯛꯂꯛꯄ ꯑꯉꯥꯡ ꯊꯥ 4-5, ꯆꯍꯤ 1ꯒꯤ ꯃꯅꯨꯡꯗ ꯂꯩꯕ ꯑꯉꯥꯡꯁꯦ ꯗꯥꯛꯇꯔ ꯆꯠꯄ ꯁꯤꯗꯧꯔꯦꯕ꯫ ꯑꯩꯈꯣꯏ ꯑꯗꯨꯝ ꯂꯣꯛ ꯈꯦꯗꯅ ꯈꯨꯗꯅ ꯂꯪꯁꯤꯒꯤ ꯌꯦꯡꯅꯕꯒꯤ ꯊꯕꯛ ꯐꯥꯎ ꯑꯩꯈꯣꯏ ꯑꯋꯥꯕ ꯇꯥꯔꯦꯕ꯫ ꯌꯥꯝ ꯊꯤꯅ ꯋꯥꯔꯦ, ꯅꯨꯡꯉꯥꯏꯇꯦ, ꯊꯃꯣꯏ ꯄꯦꯟꯗꯦꯕ꯫ ꯃꯁꯤꯃ ꯍꯥꯏꯖꯅꯤꯡꯉꯤ, ꯏꯔꯝꯗꯝ ꯇꯦꯔꯥꯔꯣꯜ ꯉꯥꯃꯨꯈꯣꯡꯒꯤ ꯃꯃꯥ ꯑꯃ ꯑꯣꯏꯅ꯫ ꯆꯍꯤ 20ꯒꯤ ꯃꯃꯥꯡꯗꯒꯤ ꯍꯦꯟꯅ ꯁꯣꯛꯑ ꯑꯗꯨꯝ ꯂꯩꯔꯕꯅꯦꯕ꯫ ꯁꯤ ꯉꯁꯤ ꯐꯥꯎꯕꯗ ꯀꯔꯤꯃꯠꯇ ꯍꯟꯅ ꯌꯦꯡꯗ꯭ꯔꯦꯕ꯫ ꯑꯗꯨꯝ ꯍꯟꯖꯟ ꯍꯟꯖꯟ ꯂꯥꯎꯔꯦ, ꯇꯥꯕꯤꯗ꯭ꯔꯦ꯫ ꯑꯗꯩ ꯀꯌꯥꯝ ꯀꯨꯏꯅ ꯇꯥꯔꯣꯏꯗꯕꯅꯣ ꯍꯥꯏꯕꯅꯦ꯫ ꯃꯣꯏ ꯈꯔ ꯇꯥꯔꯣꯏꯗꯧ ꯑꯣꯏꯔꯗꯤ ꯑꯩꯈꯣꯏ ꯂꯝꯕꯤ ꯄꯨꯔꯥ ꯁ꯭ꯇꯣꯞ ꯇꯧꯁꯜꯂꯒꯦꯕ, ꯆꯠꯍꯜꯂꯔꯣꯏꯒꯦꯕ ꯑꯝꯇ꯫ ꯑꯗꯩ ꯌꯦꯡꯉꯣ, ꯂꯝꯕꯤ ꯃꯄꯥꯟ ꯃꯄꯥꯟ ꯂꯩꯔꯤꯕ ꯌꯨꯝ ꯀꯩ ꯂꯣꯏꯅꯃꯛ ꯎꯐꯨꯟꯅ ꯍꯦꯛꯇ ꯂꯩꯕ ꯌꯥꯗ꯭ꯔꯦ, ꯑꯃꯁꯨꯡ ꯑꯉꯥꯡ ꯁ꯭ꯀꯨꯜ ꯆꯠꯄ ꯎꯐꯨꯟꯅ ꯑꯗꯨꯝ ꯁ꯭ꯀꯨꯜ ꯆꯠꯄ ꯌꯥꯗ꯭ꯔꯦ, ꯅꯥꯔꯦꯀꯣ꯫ ꯑꯗꯒꯤ ꯑꯍꯜ ꯂꯃꯟꯁꯨ ꯂꯣꯏ ꯑꯅꯥꯕ ꯑꯣꯜꯂꯕꯅꯦ ꯍꯥꯏꯕ꯫ ꯅꯨꯡꯉꯥꯏꯇꯕ ꯍꯥꯏꯕꯗꯨꯕꯨꯗꯤ ꯇꯁꯦꯡꯅ ꯑꯗꯨꯝ ꯅꯨꯡꯉꯥꯏꯇ꯭ꯔꯕꯖꯥꯠꯅꯤ꯫ ꯂꯩꯔꯤꯕ ꯐꯤꯕꯝ ꯑꯁꯤ ꯃꯈꯥ ꯇꯥꯅ ꯑꯗꯨꯃꯛ ꯆꯠꯊꯕ ꯇꯥꯔꯒꯗꯤ ꯀꯔꯤ ꯐꯤꯕꯝꯗ ꯂꯥꯛꯀꯗꯧꯔꯤꯕꯅꯣ? ꯃꯌꯥꯝꯁꯦ ꯈꯣꯏꯁꯥꯎꯅꯔꯛꯇꯅ ꯂꯝꯕꯤꯁꯦ ꯃꯁꯤꯗ ꯌꯥꯔꯛꯇꯕꯗꯒꯤ ꯍꯥꯏꯇꯥꯔꯦ, ꯈꯣꯏꯔꯥꯡ ꯈꯣꯏꯁꯥꯎꯅꯕ ꯄꯨꯜꯂꯛꯄꯗꯒꯤ ꯀꯥ ꯍꯦꯟꯕ ꯈꯣꯡꯖꯪꯁꯤꯡ ꯂꯥꯛꯄ ꯌꯥꯕꯒꯤ ꯑꯣꯏꯊꯣꯛꯄꯁꯨ ꯂꯩꯔꯤ꯫ ꯐꯥꯎꯖꯤꯜꯂꯣ, ꯐꯥꯎꯖꯤꯜꯂꯣ, ꯐꯥꯎꯖꯤꯜꯂꯣ꯫ ꯂꯤꯁꯜꯂꯣ, ꯂꯤꯁꯜꯂꯣ꯫ ꯑꯉꯥꯡ ꯑꯁꯤꯅ ꯁ꯭ꯀꯨꯜ ꯀꯥꯔꯛꯏꯗꯣ꯫ ꯂꯣꯏꯔꯦ, ꯂꯣꯏꯔꯦ, ꯂꯣꯏꯔꯦ꯫ ꯃꯁꯤꯈꯛ ꯅꯠꯇꯅ ꯑꯇꯣꯞ ꯑꯇꯣꯞꯄ ꯃꯐꯝꯁꯤꯡꯗꯁꯨ ꯃꯌꯥꯝꯅ ꯄꯥꯎ ꯄꯤꯕꯤꯔꯛꯎ꯫ ꯃꯁꯤꯁꯨ ꯑꯊꯨꯕ ꯃꯇꯝꯗ ꯂꯝꯕꯤ ꯑꯁꯤ ꯁꯦꯝꯖꯤꯟꯅꯕ ꯃꯤꯌꯥꯝꯅ ꯐꯣꯡꯗꯣꯔꯛꯄꯒꯤ ꯃꯇꯨꯡ ꯏꯟꯅ ꯃꯗꯨ ꯍꯣꯠꯅꯐꯝ ꯊꯣꯛꯂꯦ ꯍꯥꯏꯕ ꯋꯥꯐꯝꯁꯨ ꯊꯝꯖꯕ ꯂꯣꯏꯅꯅ ꯍꯤꯔꯝ ꯑꯁꯤꯒꯤ ꯃꯇꯥꯡꯗ ꯄꯥꯎꯗꯝꯖꯔꯤꯕ ꯅꯥꯎꯔꯦꯝ ꯇꯅꯣꯔꯟꯖꯟ, ꯏꯆꯦꯜ ꯅ꯭ꯌꯨꯁ ꯅꯦꯠꯋꯥꯔꯛ, ꯌꯥꯏꯔꯤꯄꯣꯛ꯫